ꯏꯅꯥꯎ ꯃꯌꯥꯝ ꯄꯨꯝꯅꯃꯛ, ꯉꯁꯤꯁꯦ ꯃꯌꯥꯝ ꯍꯧꯖꯤꯛ ꯄꯣꯠ ꯀꯣꯕꯤ ꯕꯣꯔꯥ ꯑꯍꯨꯝ ꯂꯧꯔꯦ, ꯑꯗꯨꯒ ꯍꯧꯖꯤꯛ ꯏꯔꯦꯡꯕꯅ ꯆꯠꯇꯣꯏꯅꯦ꯫ ꯏꯔꯦꯡꯕ ꯆꯠꯇꯣꯏꯅꯤꯅ ꯑꯩꯈꯣꯏꯒꯤ ꯊꯔꯣꯏ ꯂꯧꯕ ꯄ꯭ꯔꯦꯛ ꯄ꯭ꯔꯦꯛ ꯂꯧꯕꯤ ꯂꯧꯕꯨꯛ ꯊꯔꯣꯏ ꯗꯥꯏꯔꯦꯛ ꯄꯤꯌꯣꯔ ꯒꯣꯜꯗꯅꯤ ꯂꯧ ꯆꯠꯇꯣꯏꯁꯦ ꯃꯌꯥꯝ꯫ ꯁꯨꯃꯥꯏꯅ ꯇꯧꯗꯅ ꯃꯌꯥꯝ ꯊꯔꯣꯏ ꯌꯣꯜꯂ ꯈꯥꯡꯉꯦ ꯍꯦꯛꯇ ꯂꯦꯜꯂꯦ ꯍꯦꯛꯇ ꯄꯨꯟꯁꯤꯁꯦ ꯃꯌꯥꯝ꯫ ꯉꯋꯥꯏ ꯅꯨꯡꯕꯨ ꯅꯨꯡꯁꯤ ꯃꯌꯥꯝ꯫ ꯑꯣꯖꯥꯅꯒ ꯅꯪ ꯅꯤꯡꯖꯪ ꯍꯥꯏꯔꯛꯇ꯭ꯔꯥ? ꯑꯣꯖꯥꯅꯒ ꯉꯋꯥꯏ, "ꯅꯣꯏꯕꯨ ꯂꯥꯏꯔꯤꯛ ꯇꯝꯃꯦ ꯇꯝꯃꯦ, ꯂꯥꯏꯔꯤꯛ ꯇꯝꯃꯦ ꯅꯣꯏꯕꯨ", ꯉꯥꯡꯉꯛꯄ ꯃꯌꯥꯝꯗꯣ ꯍꯧꯖꯤꯛꯇꯤ ꯅꯤꯡꯁꯤꯡꯉꯦ ꯍꯥꯏꯇꯥꯔꯦ, ꯅꯨꯡꯁꯤꯔꯦ ꯍꯥꯏꯇꯥꯔꯦ꯫ ꯑꯣꯖꯥꯅ ꯃꯌꯥꯝ ꯑꯩꯈꯣꯏꯗ ꯂꯥꯏꯔꯤꯛ ꯀꯩꯅꯣ ꯇꯧꯅꯕ꯫ ꯑꯗꯨꯕꯨ ꯁꯥꯇ꯭ꯔ ꯑꯃ, ꯁ꯭ꯀꯨꯜ ꯑꯃꯗ ꯁꯥꯇ꯭ꯔ 40, 50, 20, 30 ꯂꯩꯕꯗꯣ ꯄꯨꯝꯅꯃꯛ ꯂꯣꯏꯅꯃꯛ ꯑꯣꯐꯤꯁꯥꯔ ꯑꯣꯏꯕ ꯅꯠꯇ꯭ꯔꯒ ꯊꯕꯛ ꯏꯪꯈꯥꯡ ꯂꯣꯏ ꯄꯨꯔ ꯁꯔꯀꯥꯔꯒꯤ ꯏꯝꯄ꯭ꯂꯣꯏꯃꯦꯟ ꯂꯣꯏꯅꯃꯛ ꯑꯣꯏꯕꯗꯤ ꯌꯥꯗꯕꯅꯤꯅ ꯃꯌꯥꯝ, ꯁꯨꯃꯥꯏꯅ ꯇꯧꯔ ꯀꯔꯕꯥꯔ ꯑꯣꯏꯅ ꯆꯠꯂꯦ꯫ ꯑꯩꯈꯣꯏꯒꯨꯝꯕ ꯀꯔꯕꯥꯔ ꯋꯥꯂꯥ ꯅꯠꯇ꯭ꯔꯒ ꯄꯣꯠ ꯆꯩ ꯏꯟꯖꯥꯡ ꯅꯥꯄꯤ ꯊꯥꯔꯤꯕ ꯈꯣꯠꯂꯤꯕ ꯀꯣꯏꯔꯤꯕ ꯍꯤꯡꯒꯣꯜ ꯀꯣꯏꯔꯤꯕ ꯃꯌꯥꯝꯁꯦ ꯃꯌꯥꯝ, ꯃꯈꯣꯏ ꯌꯥꯎꯗ꯭ꯔꯒꯗꯤ ꯂꯧꯃꯤ ꯃꯌꯥꯝ, ꯑꯩꯈꯣꯏꯒꯨꯝꯕ ꯃꯌꯥꯝ ꯂꯩꯇ꯭ꯔꯒꯗꯤ ꯃꯌꯥꯝ ꯑꯣꯐꯤꯁꯥꯔ ꯃꯌꯥꯝ ꯂꯩꯔꯣꯏꯗꯣꯏꯅꯤ ꯍꯥꯏꯇꯥꯔꯦ꯫ ꯑꯗꯨꯅ ꯃꯔꯝ ꯑꯣꯏꯔꯒ ꯃꯌꯥꯝ ꯑꯗꯨꯃꯥꯏꯅ ꯑꯗꯨꯒꯤ ꯃꯔꯛꯇ ꯌꯥꯎꯔꯒ ꯑꯩꯈꯣꯏꯁꯦ ꯍꯧꯖꯤꯛ ꯁꯤꯟꯃꯤ ꯑꯃ ꯑꯣꯏꯔꯕꯅꯤ ꯃꯌꯥꯝ, ꯊꯕꯛ ꯁꯨꯗ ꯌꯥꯗꯦ, ꯅꯣꯝꯗ ꯌꯥꯗꯕꯅꯤ ꯃꯌꯥꯝ꯫ ꯁꯨꯔꯦ ꯅꯣꯝꯃꯦ, ꯍꯣꯠꯅꯕꯗꯤ ꯂꯦꯞꯄ ꯌꯥꯗꯦ ꯃꯌꯥꯝ꯫ ꯑꯗꯨꯅ ꯑꯩꯈꯣꯏꯁꯦ ꯍꯧꯖꯤꯛ ꯏꯔꯦꯡꯕꯗ ꯆꯠꯂꯅꯤ꯫ ꯑꯗꯣ ꯀꯩꯅꯣ ꯁꯥ ꯃꯔꯣꯏ ꯂꯧꯔꯅꯤ ꯃꯌꯥꯝ꯫ ꯀꯣꯕꯤ ꯑꯍꯨꯝ ꯃꯔꯤ ꯑꯃ ꯌꯥꯎꯔꯦ, ꯁꯥ ꯃꯔꯣꯏꯅꯦ, ꯊꯔꯣꯏꯅꯦ, ꯀꯣꯕꯤꯅꯦ ꯃꯌꯥꯝ꯫ ꯁꯤ ꯂꯩꯔꯅꯤ, ꯂꯣꯏꯔꯦ ꯃꯌꯥꯝ꯫ ꯑꯩ ꯅꯨꯄꯤꯒ ꯑꯩꯒ ꯆꯠꯂꯦ꯫ ꯑꯩ ꯅꯨꯄꯤꯁꯨ ꯅꯨꯃꯤꯗꯥꯡꯗꯤ ꯏꯕꯥꯅꯤ ꯆꯠꯂꯦ, ꯂꯝ ꯂꯥꯞꯄꯛꯄꯅꯤꯅꯀꯣ꯫ ꯑꯗꯨꯗꯤ ꯆꯠꯂꯁꯤ ꯃꯌꯥꯝ, ꯆꯠꯂꯒ ꯊꯔꯣꯏ ꯂꯧꯐꯝ ꯈꯣꯠꯐꯝ ꯀꯩꯀꯩꯗꯨ ꯂꯣꯀꯦꯁꯟꯗꯨ ꯎꯠꯆꯔꯒꯦ, ꯃꯊꯪ ꯃꯊꯪ ꯃꯌꯥꯝ ꯎꯠꯊꯖꯔꯒꯦ ꯃꯌꯥꯝ꯫ ꯆꯠꯂꯁꯤ ꯑꯗꯨꯗꯤ꯫ ꯆꯠꯂꯁꯤ ꯑꯗꯨꯗꯤ꯫ ꯐꯖꯕꯅꯤ ꯀꯛꯆꯤꯡ ꯅꯨꯃꯤꯗꯥꯡꯒꯤ ꯐꯤꯕꯝꯁꯤ ꯃꯌꯥꯝ꯫ ꯗꯥꯏꯔꯦꯛ ꯀꯛꯆꯤꯡ ꯌꯧꯁꯤꯜꯂꯦ ꯃꯌꯥꯝ, ꯐꯖꯕꯅꯤ ꯀꯛꯆꯤꯡꯒꯤ ꯑꯩꯈꯣꯏ ꯐꯤꯕꯝꯁꯤ ꯃꯌꯥꯝ꯫ ꯑꯗꯨꯗꯤ ꯏꯔꯦꯡꯕ ꯆꯪꯉꯨꯅꯦ, ꯀꯥꯏ ꯖꯒꯥꯗꯅꯣ ꯂꯣꯀꯦꯁꯟ ꯍꯥꯏꯕ ꯃꯌꯥꯝꯁꯦ, ꯇꯔꯅꯤꯡ ꯄꯣꯏꯟ ꯑꯃ ꯂꯩꯔꯅꯤ꯫ ꯁꯤ ꯖꯒꯥ ꯆꯪꯉꯨꯅꯦ ꯗꯥꯏꯔꯦꯛ꯫ ꯃꯌꯥꯝ ꯑꯗꯨꯗꯤ ꯌꯧꯔꯒ ꯎꯠꯆꯔꯒꯦ ꯃꯌꯥꯝ꯫ ꯃꯌꯥꯝ ꯌꯧꯁꯜꯂꯦ ꯏꯔꯦꯡꯕꯝꯗ ꯊꯔꯣꯏ ꯂꯧꯕ꯫ ꯊꯔꯣꯏ ꯁꯤ ꯂꯩꯔꯦ꯫ ꯁꯛ ꯎꯍꯜꯂꯣ, ꯎꯍꯜꯂꯣ, ꯁꯛ ꯎꯍꯜꯂꯣ꯫ ꯁꯤ ꯊꯔꯣꯏ ꯁꯤ ꯂꯩꯔꯦ꯫ ꯊꯔꯣꯏ ꯂꯧꯕꯨꯛꯀꯤ꯫ ꯂꯧꯕꯨꯛꯀꯤ ꯗꯥꯏꯔꯦꯛ, ꯗꯥꯏꯔꯦꯛ, ꯗꯥꯏꯔꯦꯛ꯫ ꯐꯖꯔꯦ ꯃꯌꯥꯝ ꯊꯔꯣꯏ꯫ ꯑꯩ ꯍꯥꯞꯆꯤꯜꯂꯒꯦ ꯃꯌꯥꯝ꯫ ꯄꯣꯂꯥꯡ ꯑꯃ ꯀꯣꯠꯂꯁꯤ ꯅꯠꯇ꯭ꯔꯣ? ꯊꯔꯣꯏꯗꯤ ꯌꯥꯝ ꯐꯖꯩ꯫ ꯕꯥꯇꯤꯟ ꯑꯃ ꯀꯣꯠꯂꯁꯤ꯫ ꯕꯥꯇꯤꯟ ꯁꯤꯅ ꯌꯥꯒꯗ꯭ꯔꯥ? ꯊꯔꯣꯏꯁꯦ ꯍꯌꯦꯡ ꯂꯣꯏ ꯀꯣꯠꯅꯔꯅꯤ꯫ ꯀꯧꯇꯥ ꯀꯌꯥ ꯀꯌꯥꯅꯣ ꯁꯤꯅ ꯀꯧꯇꯥ ꯀꯌꯥ? ꯈꯪꯉꯣ꯫ ꯄꯨꯂꯞ ꯀꯩꯅꯣ ꯇꯧꯈ꯭ꯔꯦ, ꯀꯧꯇꯥ 127꯫ ꯑꯣ, ꯌꯨꯝꯗ ꯑꯄꯨꯟꯕ꯫ ꯑꯣꯜꯂꯣ, ꯌꯥꯏ꯫ ꯑꯣꯜꯂꯣ꯫ ꯊꯔꯣꯏꯗꯤ ꯂꯣꯏ ꯐꯖꯕꯅꯤ꯫ ꯍꯣꯏ, ꯍꯣꯏ, ꯁꯨꯃꯥꯏꯅ ꯑꯃ ꯅꯨꯄꯥꯗꯨ ꯄꯤ꯫ ꯃꯥꯔꯀꯔ ꯇꯧꯔ ꯄꯤ꯫ ꯑꯕꯣꯠ ꯇꯧꯔ ꯄꯤ꯫ ꯑꯁ, ꯃꯈꯥ ꯂꯣꯏ ꯇꯥꯔꯦ꯫ ꯃꯣꯏ ꯁ꯭ꯋꯥꯏ ꯌꯥꯝ ꯏꯪꯉꯤꯅꯦ ꯁꯤꯁꯤ꯫ ꯇꯨꯔꯦꯜ ꯂꯩꯕꯅꯤꯅ꯫ ꯄꯤꯛꯊꯅ ꯍꯥꯟꯒꯅꯨ꯫ ꯄꯤꯛꯊꯅ ꯍꯥꯜꯂꯗꯤꯅꯦ, ꯀꯥꯏꯕꯅꯦꯕ꯫ ꯕꯥꯇꯤꯟ ꯑꯣꯏꯅ ꯀꯣꯠꯂꯦ꯫ ꯊꯔꯣꯏꯗꯤ ꯌꯥꯝ ꯀꯨꯞꯄ ꯌꯥꯎꯗꯕꯅꯦ, ꯆꯥꯡ ꯑꯝꯗ ꯀꯛꯄ ꯌꯥꯕ ꯆꯞ ꯆꯥꯕꯅꯦ꯫ ꯑꯗꯣ ꯊꯔꯣꯏ ꯀꯨꯞꯄꯦ ꯍꯥꯏꯕ ꯋꯥꯅꯤꯀꯣ, ꯃꯇꯣꯡꯗꯤ ꯆꯥꯎꯋꯦ, ꯀꯟ ꯀꯟ ꯂꯥꯎꯋꯦ ꯊꯣꯡꯕ꯫ ꯊꯔꯣꯏ ꯃꯇꯣꯡ ꯂꯣꯏ ꯆꯥꯎꯋꯦ, ꯑꯃ ꯅꯤꯡꯒꯥꯕꯤꯗꯣ, ꯑꯗꯨ ꯈꯔ ꯀꯨꯞꯄ꯫ ꯅꯤꯡꯒꯥꯏꯕꯤꯁꯦ ꯑꯆꯧꯕꯗꯤ ꯇꯥꯏ, ꯑꯩꯅ ꯂꯧꯔꯣꯏ ꯂꯧꯗꯕꯅꯦꯕ꯫ ꯑꯗꯨꯅꯅꯦ ꯃꯣꯏ ꯄꯨꯈ꯭ꯔꯤꯗꯒꯤ ꯏꯕꯣꯛ ꯌꯥꯟꯗꯣꯏꯅ ꯂꯧꯒꯦ ꯍꯥꯏꯕꯅꯦꯕ꯫ ꯉꯝꯃꯣꯏ꯫ ꯍꯟꯗꯛꯇꯤ ꯊꯔꯣꯏ ꯑꯣꯏꯅ ꯌꯣꯜꯂꯦ, ꯀꯣꯕꯤ ꯑꯃꯨꯛ ꯐꯪꯉꯦ ꯆꯠꯇꯦ꯫ ꯁꯥ ꯃꯔꯣꯏ ꯌꯥꯗ꯭ꯔꯦ꯫ ꯉꯁꯤ 10 ꯑꯗꯨꯝ ꯌꯣꯜꯂꯦ꯫ ꯅꯣꯡ ꯇꯥꯔꯦꯅꯦꯍꯦ꯫ ꯕꯦꯔꯥꯅꯤ꯫ ꯁꯤꯗ ꯀꯟꯅ ꯀꯟꯅ ꯐꯠ ꯐꯠ ꯂꯥꯎꯅ ꯍꯩꯖꯤꯜꯂꯨꯔꯁꯦ꯫ ꯑꯗꯨ ꯅꯣꯏ ꯒꯥꯔꯤ ꯃꯅꯨꯡꯗ ꯀꯩꯅꯣ ꯇꯧꯔꯣ꯫ ꯁꯤ ꯂꯣꯏ ꯁꯥꯔꯁꯤꯔꯥ? ꯃꯨꯊꯠꯂꯣ꯫ ꯃꯨꯊꯠꯂꯣ꯫ ꯃꯌꯥꯝ ꯊꯔꯣꯏ ꯂꯧꯕ ꯂꯣꯏꯔꯦ ꯃꯌꯥꯝ꯫ ꯃꯐꯝ ꯑꯃꯗꯤ ꯂꯣꯏꯔꯦ, ꯃꯐꯝ ꯑꯃ ꯂꯧꯗ꯭ꯔꯤ ꯃꯌꯥꯝ꯫ ꯑꯗꯣ ꯋꯥꯇꯤꯟ ꯆꯥꯏ ꯃꯌꯥꯝ, ꯋꯥꯇꯤꯟ ꯆꯥꯅꯤꯡꯉꯦ꯫ ꯑꯉꯥꯡ ꯃꯆꯥ ꯑꯣꯟꯊꯣꯛꯀꯦ꯫ ꯃꯁꯤ ꯑꯝꯇ꯫ ꯀꯩꯗꯧꯔꯦ? ꯍꯥꯎ ꯃꯌꯥꯝ꯫ ꯑꯉꯥꯡ ꯑꯣꯏꯔꯤꯉꯩ ꯃꯇꯝꯗꯤ ꯑꯉꯥꯡ ꯑꯣꯏꯔꯤꯉꯩ ꯌꯥꯝ ꯆꯥꯔꯛꯄꯅꯦ꯫ ꯑꯗꯨ ꯃꯌꯥꯝ ꯆꯠꯂꯁꯦ꯫ ꯃꯐꯝ ꯂꯧꯅ ꯑꯩꯈꯣꯏꯅ ꯁꯥ ꯃꯣꯏ ꯂꯧꯕ ꯑꯃꯨꯛ ꯎꯠꯆꯔꯒꯦ ꯃꯌꯥꯝ꯫ ꯐꯖꯗ꯭ꯔꯅꯦ ꯁꯨꯃꯥꯏꯅ ꯄꯨꯈ꯭ꯔꯤ ꯂꯩꯔꯒ ꯀꯩꯅꯣ ꯇꯧꯕꯁꯦ꯫ ꯄꯨꯈ꯭ꯔꯤ ꯃꯉꯥꯜꯁꯤꯗ ꯐꯨꯗꯣꯛꯑꯒ ꯃꯩꯉꯥꯜꯁꯦ ꯄꯨꯈ꯭ꯔꯤ ꯇꯨꯔꯦꯟꯒꯤ ꯏꯁꯤꯡꯒꯤ ꯁꯤꯗ ꯂꯥꯏꯠ ꯐꯨꯗꯔꯒ ꯀꯥꯞꯊꯣꯛꯄ ꯃꯩꯉꯥꯜ ꯐꯖꯩ꯫ ꯍꯦꯟꯅ ꯔꯤꯌꯦꯂꯤꯇꯤ ꯑꯣꯏꯅ ꯎꯕ ꯍꯦꯟꯅ ꯐꯖꯗ꯭ꯔꯅꯦ? ꯐꯖꯕ꯭ꯔꯥ? ꯐꯖꯩꯌꯦ꯫ ꯕꯦꯕꯦ ꯀꯥꯞꯄꯁꯦ꯫ ꯃꯌꯥꯝ ꯌꯧꯔꯦ, ꯌꯨꯝ ꯌꯧꯔꯦ꯫ ꯃꯊꯛꯇ ꯀꯣꯕꯤ ꯂꯩꯔꯦ, ꯁꯥ ꯃꯣꯏ ꯂꯩꯔꯦ, ꯃꯅꯤꯡꯗ ꯀꯣꯕꯤ ꯈꯔ ꯑꯃ ꯌꯥꯎꯔꯦ꯫ ꯑꯗꯨꯒ ꯁꯨꯃꯥꯏꯅ ꯐꯂꯥ ꯈꯥꯎ ꯀꯩ ꯂꯩꯔꯦ ꯃꯌꯥꯝ꯫ ꯁꯤ ꯃꯅꯨꯡꯗ ꯁꯥ ꯃꯣꯏ ꯕꯣꯔꯥ ꯑꯍꯨꯝ ꯌꯥꯎꯔꯦ꯫ ꯑꯗꯨꯒ ꯃꯅꯤꯡꯗ ꯇꯣ ꯁꯤꯗ ꯇꯣꯡꯊꯣꯛꯑꯦ꯫ ꯁꯤ ꯊꯔꯣꯏ ꯕꯣꯔꯥ ꯃꯔꯤ ꯃꯉꯥ ꯑꯃ ꯌꯥꯎꯔꯦ꯫ ꯊꯔꯣꯏ ꯌꯥꯝꯗꯦ, ꯀꯧꯇꯥ 209 ꯈꯛꯇꯅꯤ ꯃꯌꯥꯝ꯫ ꯁꯨꯃꯥꯏꯅ ꯑꯗꯨ ꯃꯌꯥꯝ ꯍꯌꯦꯡ ꯑꯃꯨꯛ ꯕꯖꯥꯔꯗ ꯑꯃꯨꯛ ꯊꯦꯡꯅꯃꯤꯟꯅꯔꯁꯤ ꯃꯌꯥꯝ꯫ ꯏꯆꯤꯟ ꯏꯅꯥꯎ ꯃꯌꯥꯝ ꯌꯧꯁꯜꯂꯦ ꯃꯌꯥꯝ꯫ ꯀꯣꯕꯤ ꯁꯤꯗ ꯂꯩ, ꯕꯦꯒ ꯑꯍꯨꯝ ꯂꯩꯔꯦ꯫ ꯁꯤꯗ ꯂꯩ, ꯁꯥ ꯑꯃ ꯂꯩꯔꯦ꯫ ꯁꯥ ꯑꯃ ꯄ꯭ꯔꯦꯛ ꯄ꯭ꯔꯦꯛ ꯂꯥꯎꯕꯤ ꯂꯩ ꯃꯌꯥꯝ꯫ ꯄ꯭ꯔꯦꯛ ꯄ꯭ꯔꯦꯛ, ꯕꯦꯔꯣꯠ ꯀꯥꯊꯤ ꯄ꯭ꯔꯦꯛ ꯄ꯭ꯔꯦꯛ ꯂꯥꯎꯕꯤ ꯂꯩ ꯃꯌꯥꯝ꯫ ꯊꯔꯣꯏ ꯄ꯭ꯔꯦꯛ ꯄ꯭ꯔꯦꯛ ꯂꯥꯎꯕꯤ ꯂꯩꯔꯦ ꯁꯤꯗ꯫ ꯏꯆꯦ ꯔꯣꯁꯤꯅꯤ ꯄ꯭ꯔꯦꯛ ꯄ꯭ꯔꯦꯛ ꯂꯥꯎꯕꯤ ꯁꯤꯗ ꯐꯝꯊꯔꯦ꯫ ꯏꯃꯥ, ꯍꯋꯥꯏꯃꯨꯕꯤ ꯀꯌꯥꯝ ꯄꯨꯔꯛꯀꯦ? ꯕꯦꯒ ꯃꯉꯥ? ꯕꯦꯒ 11 ꯄꯨꯔꯛꯑꯦ꯫ ꯐꯖꯔꯦ! ꯈꯣꯠꯂꯦ ꯏꯃꯥ꯫ ꯍꯥꯏ ꯏꯃꯥ꯫ ꯀꯌꯥꯒꯤ ꯏꯃꯥ? 200ꯒꯤ꯫ ꯃꯌꯥꯝꯗꯨ ꯁꯥꯃꯩ ꯄ꯭ꯔꯦꯛ ꯄ꯭ꯔꯦꯛ ꯂꯥꯎꯕꯤ ꯑꯝꯇ ꯇꯝꯈꯤꯒꯦ ꯃꯌꯥꯝ ꯑꯝꯇ꯫ ꯌꯥꯔꯦ, ꯀꯣꯕꯤ ꯐꯨꯜ ꯂꯩꯔꯦ, ꯄ꯭ꯔꯦꯛ ꯄ꯭ꯔꯦꯛ꯫ ꯀꯣꯕꯤ ꯐꯨꯜ꯫ ꯑꯦ, ꯀꯧꯔꯅꯨ, ꯀꯧꯔꯅꯨ꯫ ꯂꯥꯛꯑꯣ, ꯀꯣꯕꯤ ꯐꯨꯜ ꯊꯣꯛꯑꯅ ꯂꯩ, ꯀꯣꯕꯤ ꯐꯨꯜ ꯄ꯭ꯔꯦꯛ ꯄ꯭ꯔꯦꯛ ꯂꯥꯎꯕꯤ ꯇꯒꯥ ꯇꯒꯥ ꯇꯦꯛꯄꯤ꯫ ꯉꯔꯥꯡ ꯅꯨꯃꯤꯗꯥꯡ ꯑꯃ ꯌꯥꯜꯂꯛꯏꯅꯤ ꯂꯥꯎ꯫ ꯅꯨꯡꯊꯤꯟ ꯌꯥꯜꯂꯛꯇꯦ, ꯃꯁꯥꯏ ꯀꯥꯞꯄ ꯌꯥꯜꯂꯛꯏꯅꯤ ꯂꯥꯎ꯫ ꯅꯨꯃꯤꯗꯥꯡ ꯇꯣꯔꯆ ꯂꯥꯏꯠ ꯀꯥꯞꯄ ꯌꯥꯜꯂꯤ ꯀꯣꯕꯤꯒ꯫ ꯐ꯭ꯔꯦꯁ ꯄꯤꯒꯦꯅ꯫ ꯐ꯭ꯔꯦꯁꯇ ꯄꯨꯔꯒꯦꯅ꯫ ꯐ꯭ꯔꯦꯁ ꯄꯤ ꯂꯦꯝ ꯊꯥꯔ ꯌꯥꯜꯂꯤꯅꯦ꯫ ꯃꯩ ꯂꯥꯛꯇꯗꯅ꯫ ꯅꯨꯃꯤꯗꯥꯡ ꯌꯥꯜꯂꯤꯅꯤ꯫ ꯀꯥꯐꯩ ꯁꯤꯅꯤ ꯀꯩꯅꯣ ꯇꯧꯕꯗ, ꯀꯣꯕꯤ ꯌꯥꯟꯕꯗ꯫ ꯏꯀꯥꯏ ꯊꯕꯤ ꯐꯖꯕ ꯌꯧꯔꯦ꯫ ꯆꯥꯝꯃꯒꯤ ꯅꯤꯄꯥꯟ ꯁꯥ ꯂꯧꯏ, ꯆꯥꯝꯃ ꯇꯔꯦꯠꯇ ꯌꯣꯜꯂꯦ ꯂꯥꯎ꯫ ꯍꯦꯛ ꯍꯦꯛ ꯂꯥꯎꯈꯤꯅꯤ꯫ ꯁꯦꯟꯗꯣꯡ ꯌꯥꯎꯕ ꯅꯠꯇꯦ, ꯑꯩꯈꯣꯏ ꯌꯣꯜꯂꯤ ꯄꯣꯠ ꯌꯣꯜꯂꯤ ꯃꯌꯥꯝ꯫ ꯌꯥꯝ ꯊꯤꯅ ꯍꯣꯡꯕ ꯃꯃꯜꯗ ꯄꯤꯔꯤ ꯃꯌꯥꯝ꯫ ꯃꯌꯥꯝ꯫ 1,960 ꯇꯥꯔꯦꯕ꯫ ꯍꯋꯥꯏ ꯃꯨꯕꯤ ꯈꯣꯡꯗ꯭ꯔꯨꯝ ꯐꯖꯔꯦ꯫ ꯍꯋꯥꯏ ꯕꯤꯟꯁ, ꯕꯦꯂꯦꯟꯗ꯭ꯔꯤ꯫ ꯎꯄꯥꯏ ꯂꯩꯇ꯭ꯔꯦ, ꯎꯄꯥꯏ ꯂꯩꯇ꯭ꯔꯦ꯫ ꯀꯩꯅꯣ ꯂꯩꯔꯦ, ꯁꯅꯥ ꯑꯃ ꯂꯩꯔꯦ꯫ ꯔꯣꯁꯅꯤꯒꯤ ꯍꯋꯥꯏ ꯃꯨꯕꯤ ꯂꯩꯔꯦ꯫ ꯍꯋꯥꯏ ꯃꯨꯕꯤꯁꯤ ꯃꯃꯜ ꯑꯍꯨꯝꯅ ꯄꯤꯗ꯭ꯔꯒꯗꯤ ꯌꯣꯟꯕ ꯁꯤꯠꯇ꯭ꯔꯦ꯫ ꯅꯣꯏꯅ ꯃꯔꯨ ꯀꯣꯝꯄ꯭ꯔꯦꯛ ꯐꯖꯕꯤ꯫ ꯐꯖꯕꯤ, ꯆꯦꯠ ꯆꯦꯠ ꯂꯥꯎꯕꯤ ꯁꯤꯠꯇꯔꯦ꯫ ꯏꯅꯦ, ꯀꯩꯅꯣ, ꯃꯦꯝꯆꯥꯅ ꯀꯣꯝꯄ꯭ꯔꯦꯛ ꯁꯤꯠꯇꯦꯅ ꯀꯝꯄ꯭ꯂꯦꯟ ꯑꯃ ꯂꯥꯛꯑꯦ꯫ ꯏꯆꯦ ꯁꯣꯖꯤꯅꯤꯒꯤ ꯀꯝꯄ꯭ꯂꯦꯟꯗꯤ ꯀꯩ ꯂꯩꯔꯦ ꯍꯧꯖꯤꯛ? ꯑꯩ ꯀꯝꯄ꯭ꯂꯦꯟ ꯀꯩꯁꯨ ꯂꯩꯖꯗꯦ꯫ ꯂꯩꯖꯗꯦ꯫ ꯁꯤꯗ ꯂꯩꯔꯦ꯫ ꯀꯩꯅꯤ ꯃꯁꯤꯕꯣ? ꯀꯩꯅꯣ, ꯈꯣꯡꯅꯥꯡꯕꯣꯠ꯫ ꯍꯥ, ꯇꯔꯨꯕꯤ꯫ ꯐꯖꯕꯤ ꯇꯔꯨꯕꯤ꯫ ꯇꯔꯨꯕꯤ ꯍꯥꯏꯕ ꯅꯠꯇꯦ, ꯇꯔꯨꯡ ꯍꯥꯏꯌꯣ꯫ ꯑꯣ, ꯇꯔꯨꯡ, ꯇꯔꯨꯡ꯫ ꯉꯥ ꯑꯌꯥꯏꯕ ꯊꯣꯡꯉ ꯆꯥ ꯍꯥꯎꯕꯅꯤꯅꯦ꯫ 50ꯒꯤ ꯇꯔꯨꯛ ꯂꯧꯔꯣ꯫ ꯌꯥꯏꯄꯟ ꯐꯖꯕꯤ, ꯄ꯭ꯔꯦꯛ ꯄ꯭ꯔꯦꯛ ꯂꯥꯎꯕꯤ꯫ ꯄ꯭ꯔꯦꯛ ꯄ꯭ꯔꯦꯛ ꯂꯥꯎꯕꯤ꯫ ꯂꯩꯕꯥꯛꯇꯤ ꯈꯔ ꯇꯩ, ꯅꯣꯡ ꯆꯨꯕꯅꯤꯅ꯫ ꯀꯨꯏꯅ ꯊꯝꯃꯁꯨ ꯄꯠꯂꯣꯏꯗꯕꯤ꯫ ꯀꯨꯏꯅ ꯊꯝꯃꯁꯨ ꯄꯠꯇꯕꯤ꯫ ꯐꯖꯕꯤ, ꯆꯍꯤ ꯑꯃ ꯊꯝ ꯌꯥꯕꯤ ꯌꯥꯏꯄꯟ꯫ ꯀꯦꯖꯤꯗ ꯀꯌꯥ ꯄꯤꯔꯤ ꯏꯆꯦ? ꯀꯦꯖꯤꯗ 200꯫ ꯐꯖꯔꯦ꯫ ꯁꯤꯅ ꯇꯨꯅꯤꯡꯈꯣꯛ ꯕꯣꯔꯥ꯫ ꯀꯦꯖꯤꯗ ꯀꯌꯥ ꯄꯤꯔꯦ? ꯀꯦꯖꯤꯗ 100꯫ ꯐꯖꯔꯦ꯫ ꯁꯣꯝꯗꯁꯨ ꯇꯨꯅꯤꯡꯈꯣꯛ ꯃꯣꯔꯥ ꯌꯣꯜꯂꯦ꯫ ꯁꯤꯗ ꯑꯩꯈꯣꯏ ꯏꯇꯥꯎꯕꯤꯅ ꯁꯣꯝꯗ ꯌꯥꯏꯄꯟ ꯀꯟꯅ ꯌꯣꯜ ꯂꯩꯔꯝꯃꯤ꯫ ꯌꯣꯜꯂꯤ, ꯌꯣꯜꯂꯤ꯫ ꯌꯣꯜꯂꯦ, ꯐꯖꯔꯦ, ꯌꯥꯏꯄꯟ, ꯆꯍꯤ ꯑꯃ ꯊꯝꯕ ꯌꯥꯕꯤ ꯌꯥꯏꯄꯟ꯫ ꯁꯤꯅ ꯀꯔꯤ? ꯎꯌꯦꯟ꯫ ꯃꯄꯨꯟꯗ ꯀꯌꯥ? 400꯫ 200꯫ 50 ꯐꯥꯎ ꯂꯧꯔꯣ꯫ ꯁꯤꯗ ꯎꯌꯦꯟ ꯀꯧꯇꯥ ꯁꯣꯝꯅ꯫ ꯁꯤꯅ ꯁꯤꯡ꯫ ꯁꯤꯡ ꯀꯦꯖꯤꯗ ꯀꯌꯥ? ꯑꯣ, ꯂꯩꯕ ꯂꯥꯛꯑꯦ꯫ ꯏꯆꯦ, ꯁꯤꯡ ꯀꯦꯖꯤꯗ ꯀꯌꯥ ꯄꯤꯔꯦ? ꯁꯤꯡ꯫ ꯑꯁ, ꯅꯪꯅ ꯑꯃꯨꯛ ꯑꯩꯉꯣꯟꯗ ꯑꯃꯨꯛ꯫ ꯑꯩꯈꯣꯏ ꯏꯇꯩꯃ ꯁꯤꯗ ꯌꯥꯏꯄꯟ, ꯁꯤꯗ ꯂꯣꯛꯂꯩ ꯄꯨꯂꯩ, ꯌꯥꯏꯄꯟ꯫ ꯁꯤꯅ ꯀꯌꯥ ꯀꯌꯥ ꯄꯤ, ꯏꯇꯩꯃ? 140꯫ ꯁꯤꯗꯤ? 120꯫ ꯁꯤꯗꯤ? 100꯫ 100꯫ ꯐꯖꯔꯦ꯫ ꯑꯁ, ꯊꯣꯏꯗꯤꯡ ꯑꯉꯧꯕꯤ꯫ ꯊꯣꯏꯗꯤꯡ ꯑꯉꯧꯕꯤꯗꯤ ꯀꯌꯥ ꯄꯤ? 300꯫ 300꯫ ꯅꯥꯎꯆꯥ, ꯕꯣꯔꯥꯗꯣ ꯊꯥꯡꯒꯠꯂꯣ꯫ ꯆꯝꯄ꯭ꯔꯥ ꯀꯦꯖꯤꯗ ꯀꯌꯥ ꯄꯤ? 50, 100꯫ ꯆꯝꯄ꯭ꯔꯥ? 160꯫ ꯂꯧꯕꯨꯛ ꯊꯔꯣꯏ ꯄ꯭ꯔꯦꯛ ꯄ꯭ꯔꯦꯛ ꯂꯥꯎꯕꯤ꯫ ꯀꯧꯇꯥꯗ ꯀꯌꯥ ꯄꯤ, ꯏꯇꯩꯃ? 50, 60꯫ ꯁꯤꯗ ꯑꯩꯈꯣꯏ ꯏꯆꯦ ꯑꯃꯣꯏ ꯁꯤꯗ ꯂꯩ꯫ ꯑꯇꯤꯡ ꯍꯥꯏꯕ, ꯑꯇꯤꯡ, ꯑꯇꯤꯡ꯫ ꯑꯃꯣꯏ ꯅꯠꯇꯦ, ꯀꯥꯎ ꯏꯆꯦ꯫ ꯏꯆꯦꯅ ꯎꯌꯦꯟ ꯌꯣꯜꯂꯦ, ꯃꯣꯔꯣꯛ ꯑꯃ ꯀꯌꯥ ꯄꯤ? ꯁꯤ ꯀꯦꯖꯤ ꯃꯈꯥꯏ ꯄꯋꯥ ꯏꯆꯦ꯫ ꯀꯦꯖꯤ ꯑꯣꯟꯗꯦ, ꯄꯥꯡꯒꯣꯟ ꯑꯣꯟꯗꯦ꯫ ꯁꯤ ꯀꯌꯥ ꯄꯤ ꯄꯦꯀꯦꯠꯇ? 300ꯒꯤꯁꯤ? 100, 100꯫ 100, 100꯫ ꯐꯖꯔꯦ꯫ ꯄꯨꯡꯁꯨ ꯌꯥꯝ ꯁꯧꯗꯤ ꯁꯧꯕꯅꯤ꯫ ꯁꯤ ꯑꯃ ꯂꯧ꯫ ꯄꯦꯀꯦꯠ ꯆꯥꯎꯕꯗꯣ ꯌꯥꯝ ꯃꯔꯨ ꯐꯖꯕ꯫ ꯁꯤ 100꯫ ꯄꯤꯔꯛꯑꯣ ꯑꯃ 100 ꯑꯃ꯫ ꯑꯁꯤ, ꯁꯤꯅ ꯐꯒꯗ꯭ꯔꯥ? ꯌꯦꯡꯉꯣ ꯑꯆꯧꯕꯗꯣ꯫ ꯑꯣ, ꯁꯤꯅ ꯑꯃꯨꯛ ꯃꯁꯛ ꯐꯖꯗꯕ? ꯈꯤꯇꯪꯗꯤ ꯑꯣꯜꯂꯦ, ꯑꯗꯨꯁꯨ ꯁꯥꯕꯅꯦ, ꯇꯃꯦꯡꯂꯣꯡꯒꯤꯅꯤꯅꯀꯣ꯫ ꯑꯣ, ꯇꯃꯦꯡꯂꯣꯡꯒꯤ꯫ ꯍꯔꯤꯕꯣꯞꯇꯤ 50 ꯌꯨꯅꯤꯠ ꯄꯤꯀꯦꯠꯇ꯫ ꯁꯤꯃ ꯄꯤꯔꯣ꯫ ꯁꯤꯗꯤ ꯑꯣ, ꯃꯣꯔꯣꯛ ꯑꯃ ꯄꯤꯔꯣ꯫ ꯀꯩꯅꯣ ꯇꯧ, ꯁꯥꯕꯅꯦ꯫ ꯃꯣꯔꯣꯛ ꯄꯦꯀꯦꯠ 100 100꯫ ꯐꯖꯔꯦ꯫ ꯎꯌꯦꯟ ꯀꯧꯇꯥꯗ ꯀꯌꯥ ꯄꯤꯔꯤꯁꯦ? ꯐꯖꯔꯦ꯫ 300 ꯈꯛꯇꯅꯤꯗ꯫ 300 ꯈꯛꯇ꯫ ꯐꯖꯔꯦ꯫ ꯎꯌꯦꯟꯒ ꯎꯇꯤ ꯆꯥꯕ, ꯀꯥꯡꯍꯧ ꯆꯥꯕ, ꯑꯍꯥꯎꯕꯤ ꯄ꯭ꯔꯦꯛ ꯄ꯭ꯔꯦꯛ ꯀꯥꯞꯄꯤꯅꯤ꯫ 100 ꯄꯤ꯫ ꯇꯥꯡꯕꯒꯤ ꯋꯥꯅꯤ꯫ ꯁꯦ, ꯁꯦ꯫ 100 ꯄꯤꯔꯣ꯫ ꯁꯤꯠꯂꯒꯦ, ꯁꯤꯠꯂꯒꯦ꯫ ꯑꯣ, ꯃꯌꯥꯝ ꯁꯤꯜꯂꯨ, ꯁꯦ, ꯖꯣꯔꯣ ꯖꯣꯔꯣ ꯁꯤꯜꯂꯨ꯫ ꯂꯣꯏ ꯂꯣꯏꯔꯦ, ꯍꯟꯈ꯭ꯔꯣ, ꯑꯩꯁꯨ ꯍꯜꯂꯒꯦ, ꯂꯣꯏꯅꯃꯛ ꯂꯣꯏꯔꯒ꯫ ꯁꯥꯃꯔꯣꯏ ꯀꯌꯥ ꯇꯧꯕ ꯅꯪꯒꯤ? ꯏꯆꯦ, ꯁꯥꯃꯔꯣꯏ 23 ꯇꯧꯔꯤ, ꯏꯆꯦ꯫ ꯄꯤꯔꯣ, ꯑꯩꯒꯤꯁꯨ 100ꯒꯤ꯫ 100ꯒꯤ ꯌꯣꯝꯃꯒꯦ, ꯏꯆꯦ꯫ ꯄ꯭ꯔꯦꯛ ꯄ꯭ꯔꯦꯛ ꯂꯥꯎꯕꯤꯗꯤ ꯌꯣꯝꯃꯒꯦ, ꯏꯆꯦ꯫ ꯂꯥꯛꯑꯒꯦ, ꯏꯆꯦ꯫ ꯊꯔꯣꯏ, ꯑꯂꯨ, ꯌꯣꯟꯕꯤꯔꯤꯅꯤ ꯁꯨꯟꯗꯔꯤ꯫ ꯄꯥꯟ ꯑꯆꯥꯔꯁꯨ ꯌꯣꯜꯂꯦ ꯁꯤꯗ꯫ ꯄꯥꯟ ꯑꯆꯥꯔꯁꯨ ꯌꯣꯜꯂꯦ꯫ ꯐꯖꯕꯤ꯫ ꯅꯕꯤ ꯋꯥꯅꯤ ꯈꯔ ꯇꯝꯃꯣ꯫ ꯁꯤ ꯀꯩꯅꯣ, ꯏꯁꯤꯡ ꯆꯥꯝꯗꯕꯗꯨ ꯅꯠꯇ꯭ꯔꯣ ꯏꯕꯨꯡꯉꯣ? ꯀꯌꯥꯅꯣ? 40ꯔꯥ? 40꯫ ꯑꯝꯇ ꯀꯤꯂꯣ ꯑꯝꯇ ꯑꯣꯜꯂꯣꯁꯦ꯫ ꯈꯔ ꯈꯔ ꯅꯨꯡꯇꯤꯒꯤ ꯑꯗꯨꯝ ꯂꯧꯁꯤꯜꯂꯤꯅꯦ꯫ ꯍꯩꯗꯣꯛꯄ꯫ ꯁꯤꯒ ꯃꯦꯒꯥꯇꯣꯟ ꯕꯣꯝꯗꯨꯒ ꯊꯦꯡꯒꯥꯏꯅꯔꯗꯤ ꯑꯗꯨ ꯀꯩꯅꯣꯅ, ꯂꯦꯇꯤꯟ ꯂꯩꯔꯝꯃꯤꯅ ꯁꯥꯎꯋꯦ꯫ ꯂꯦꯇꯤꯟ ꯂꯩꯔꯝꯃꯤꯅ ꯁꯥꯎ, ꯁꯥꯎꯅꯨ꯫ ꯀꯩꯅꯣ ꯃꯇꯝ ꯃꯥꯅꯦ, ꯃꯥꯅꯦ꯫ ꯃꯇꯝ ꯃꯇꯝꯗ ꯁꯥꯎꯕ ꯌꯥꯄꯣꯠꯇꯦ ꯃꯥꯅꯦ꯫ ꯄꯦꯗꯦꯛ ꯄꯦꯗꯦꯛꯀ ꯕꯛ ꯕꯛꯀ ꯑꯅꯤꯗꯨ ꯊꯦꯡꯒꯥꯏꯅꯍꯟꯕꯅꯦꯕ꯫ ꯊꯦꯡꯒꯥꯏꯅꯍꯟꯕꯅꯦ꯫ ꯃꯩ ꯏꯄꯥ ꯊꯣꯛꯇꯅ ꯁꯣꯝꯗ ꯄ꯭ꯂꯥꯁꯇꯔ ꯃꯥꯏꯅꯒ ꯊꯦꯡꯒꯥꯏ ꯏꯄꯥ ꯊꯣꯛꯄꯩꯅꯦ꯫ ꯊꯦꯡꯀ ꯌꯨ, ꯊꯦꯡꯀ ꯌꯨ, ꯃꯣꯃꯣ꯫ ꯅꯪ ꯀꯩꯅꯣ ꯄꯨꯔꯛꯇ꯭ꯔꯕꯣ? ꯄꯥꯕꯨꯡ, ꯁꯦ ꯒ꯭ꯔꯥꯝ 160 ꯍꯦꯜꯂꯦ꯫ ꯁꯦ, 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 ꯁꯦ꯫ ꯂꯨꯄꯥ 40 ꯈꯛꯇꯅꯦ꯫ ꯍꯣꯏ, ꯍꯣꯏ꯫ ꯁꯦ, ꯊꯑꯣꯏꯅ ꯃꯆꯥ ꯊꯤꯔ ꯂꯩꯔꯣꯏ꯫ ꯊꯔꯥꯁꯦ ꯌꯥꯎ ꯌꯥꯎ ꯑꯩꯅ ꯒꯥꯔꯤꯗ ꯄꯣꯠ ꯑꯣꯟꯅꯤꯡꯉꯥꯏꯁꯦ꯫ ꯅꯣꯡ ꯑꯃꯨꯛ ꯆꯨꯁꯜꯂꯦ ꯃꯌꯥꯝ꯫ ꯃꯌꯥꯝ ꯂꯣꯏꯁꯤꯜꯂꯛꯀꯗꯧꯔꯦ꯫ ꯀꯣꯕꯤꯁꯤ ꯈꯛꯇ ꯉꯥꯏꯔꯦ꯫ ꯏꯀꯥꯏꯊꯕꯤ ꯉꯁꯤ ꯂꯦꯡꯗ꯭ꯔꯦ꯫ ꯁꯥ ꯃꯔꯣꯏꯁꯤ ꯈꯛꯇ ꯉꯥꯏꯔꯦ꯫ ꯏꯀꯥꯏꯊꯕꯤ ꯂꯩꯔꯦ ꯃꯌꯥꯝ꯫ ꯐꯖꯔꯦ꯫ ꯁꯤꯗ ꯑꯩꯈꯣꯏ ꯏꯆꯦ, ꯆꯤꯡꯒꯤ ꯏꯆꯦ, ꯁꯤꯉꯣꯟꯗ ꯎ ꯃꯣꯔꯣꯛ ꯎꯌꯦꯟ ꯀꯦꯖꯤ ꯌꯣꯜꯂꯦ꯫ ꯃꯥꯜꯂꯦ ꯃꯌꯥꯝ꯫ ꯁꯤ ꯂꯣꯏꯔ ꯆꯠꯂꯅꯤ ꯌꯨꯝꯗ ꯒ꯭ꯌꯥꯟ ꯇꯥꯅ ꯃꯌꯥꯝ꯫ ꯉꯁꯤ ꯂꯣꯏꯅꯃꯛ ꯌꯣꯟꯗꯣꯏꯅꯤ ꯃꯌꯥꯝ꯫ ꯁꯤꯗ ꯃꯌꯥꯝ ꯄꯨꯂꯞ ꯂꯣꯏꯔꯦ꯫ ꯇꯣ ꯁꯥꯇꯤꯟ ꯍꯥꯞꯄꯤ, ꯏꯁꯣ ꯇꯣꯡꯉ ꯂꯥꯛꯑꯦ꯫ ꯁꯨꯃꯥꯏꯅ ꯁꯤ ꯑꯣꯐꯤꯁ ꯂꯩ꯫ ꯁꯨꯃꯥꯏꯅ ꯂꯩ ꯃꯌꯥꯝ꯫ ꯌꯨꯝꯗ ꯆꯠꯂꯅꯤ꯫ ꯑꯗꯣ ꯉꯁꯤ ꯌꯥꯝ ꯌꯣꯟꯗꯦ, ꯂꯨꯄꯥ 18,000ꯒꯤ ꯄꯣꯠꯇ ꯌꯣꯜꯂꯤ ꯃꯌꯥꯝ꯫ ꯑꯗꯣ ꯁꯦꯟꯗꯣꯡꯗꯤ ꯂꯨꯄꯥ 10,000ꯃꯨꯛ ꯆꯥꯡ ꯇꯣꯡꯉꯦ ꯍꯥꯏꯇꯥꯔꯦ ꯃꯌꯥꯝ꯫ Thank you, all the best. ꯏꯆꯤꯟ ꯏꯅꯥꯎ ꯃꯌꯥꯝ ꯄꯨꯝꯅꯃꯛ ꯌꯥꯏꯐꯔꯦ꯫ ꯉꯁꯤꯒꯤꯗꯤ ꯃꯇꯥꯡ ꯑꯁ꯭ꯋꯥꯏꯗ ꯂꯣꯏꯁꯤꯟꯖꯔꯒꯦ꯫